ꯈꯦꯔ ꯆꯥꯕꯒꯤ꯫ ꯃꯌꯥꯝ ꯈꯦꯔꯁꯨ ꯐꯪꯉꯦ ꯂꯣꯏ ꯖꯤꯇꯅ꯫ ꯆꯥꯅꯤꯡ ꯆꯥꯅꯤꯡꯕ ꯍꯧꯖꯤꯛ ꯐꯝꯐꯝꯗ ꯐꯝꯐꯝꯗ ꯂꯣꯏ ꯀꯧꯕ ꯌꯥꯔꯦ, ꯐꯪꯉꯦ꯫ ꯑꯗꯨꯕꯨ ꯑꯩꯈꯣꯏ ꯃꯩꯇꯩ ꯃꯆꯥ ꯌꯥꯝ ꯐꯕꯅ ꯁꯨꯝ ꯈꯦꯔ ꯇꯧꯔꯦ, ꯆꯥ ꯇꯧꯔꯦ, ꯂꯣꯏꯅꯃꯛ ꯐꯪꯉꯦ꯫ ꯂꯥꯛꯇ꯭ꯔꯦ, ꯂꯥꯛꯇ꯭ꯔꯦ꯫ ꯍꯜꯋꯥ ꯆꯥꯅꯤꯡ ꯐꯪꯉꯦ, ꯈꯦꯔ ꯆꯥꯅꯤꯡ ꯐꯪꯉꯦ, ꯆꯥ ꯆꯥꯅꯤꯡ ꯐꯪꯉꯦ, ꯇꯟ ꯆꯥꯅꯤꯡꯕ ꯂꯣꯏ ꯐꯪꯉꯦ, ꯄꯣꯔꯣꯊꯥ ꯆꯥꯅꯤꯡꯕ ꯂꯣꯏ ꯐꯪꯉꯅꯤ ꯃꯌꯥꯝ꯫ ꯁꯨꯃꯥꯏꯅ ꯑꯩꯈꯣꯏ ꯇꯧꯕ ꯃꯌꯥꯝꯁꯤ ꯃꯌꯥꯝ ꯁꯨꯝꯕ ꯅꯣꯡꯃ ꯃꯇꯝꯗ ꯏꯀꯥꯏꯅꯗꯕꯤ ꯌꯥꯝ ꯐꯕ ꯑꯃꯅ ꯄꯣꯠꯁꯦ ꯁꯨꯃꯥꯏꯅ ꯂꯩꯔꯦ꯫ ꯑꯗꯨ ꯌꯥꯝ ꯊꯥꯒꯠꯆꯩ꯫ ꯑꯗꯨ ꯌꯥꯝ ꯁꯞꯄꯣꯔꯠ ꯇꯧꯖꯩ꯫ ꯑꯩꯈꯣꯏꯁꯨ ꯃꯣꯏꯅ ꯌꯣꯟꯕ ꯂꯥꯛꯄ ꯈꯨꯗꯤꯡꯃꯛꯇ ꯂꯣꯏꯅ ꯆꯥꯖꯩ꯫ ꯃꯌꯥꯝ ꯂꯩꯕꯤꯌꯨ, ꯆꯥꯕꯤꯌꯨ꯫ ꯁꯨꯃꯥꯏꯅ ꯇꯧ ꯃꯌꯥꯝ ꯂꯩꯌꯦ꯫ ꯍꯦꯛ ꯂꯥꯎꯕꯤ ꯀꯦꯖꯤ 150, ꯍꯩꯅꯧ 150, ꯋꯥꯇꯔꯃꯦꯂꯟꯗꯤ ꯀꯌꯥ ꯀꯦꯖꯤꯗ? ꯁꯤ 100, ꯁꯤ 250, 200, ꯁꯤ 250, 200 ꯁꯤ ꯂꯩꯔꯦ꯫ ꯒ꯭ꯔꯦꯞꯁꯇꯤ, ꯒ꯭ꯔꯦꯞꯁ, ꯑꯪꯒꯨꯔ꯫ ꯄꯋꯥ 50 ꯀꯦꯖꯤ 200꯫ ꯍꯩꯀꯨꯖꯥꯛꯇꯤ? ꯍꯩꯀꯨꯖꯥꯛ ꯀꯤꯂꯣꯗ 100꯫ ꯀꯦꯖꯤ 100 ꯄꯦꯛ ꯄꯦꯛ ꯂꯥꯎꯕ ꯍꯩꯀꯨꯖꯥꯛ ꯂꯩꯔꯦ꯫ ꯃꯥꯏꯔꯦꯟ ꯂꯩꯔꯦ, ꯁꯨꯃꯥꯏꯅ ꯇꯧꯔꯒ ꯕꯦꯔꯣ ꯅꯨꯡ ꯁꯨꯃꯥꯏꯅ ꯂꯩꯔꯦ ꯃꯌꯥꯝ꯫ ꯂꯣꯏ ꯂꯩꯕ ꯀꯔꯤꯁꯦ ꯁꯤ ꯂꯩꯔꯦ ꯍꯧꯖꯤꯛ꯫ ꯑꯩ ꯊꯣꯟꯕ ꯉꯝꯗꯦ ꯚꯩꯌꯥ, ꯎꯠꯊꯣꯛꯎꯅ꯫ ꯀꯩꯅꯣ? 200 300 ꯄꯤꯁꯜꯂꯛꯑꯦꯅꯦ ꯅꯪꯕꯣ꯫ ꯕꯥꯔꯗꯦꯗ ꯂꯧꯅꯤꯡꯗꯦꯅꯦ ꯏꯕꯨꯡꯉꯣ꯫ ꯆꯠꯂꯦ, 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 ꯆꯠꯂꯦ꯫ ꯑꯣ, ꯇꯥ ꯇꯣꯝꯕ꯫ ꯇꯥ ꯇꯣꯝꯕ, ꯁꯤ ꯊꯥꯡꯒꯠꯂꯣ, ꯇꯥ ꯇꯣꯝꯕ꯫ ꯕꯣꯔꯥ ꯑꯍꯨꯝꯅꯦ꯫ ꯕꯣꯔꯥ ꯑꯍꯨꯝꯅꯦ ꯂꯧꯔꯣ꯫ ꯐꯖꯔꯦ, ꯍꯋꯥꯏ ꯃꯤ ꯄ꯭ꯔꯦꯛ ꯄ꯭ꯔꯦꯛ ꯆꯥꯎꯕꯤ ꯃꯁꯛꯁꯤ ꯌꯣꯟꯕꯤꯕ꯫ ꯍꯋꯥꯏꯕꯤ ꯀꯌꯥꯝ ꯁꯤꯗꯩꯗ ꯃꯤꯁ ꯔꯣꯁꯅꯤ꯫ ꯑꯂꯨ ꯑꯉꯥꯡ ꯄ꯭ꯔꯦꯛ ꯄ꯭ꯔꯦꯛ ꯂꯥꯎꯕꯤ꯫ ꯈꯥꯃꯦꯟ ꯄꯣꯔꯣꯝꯕꯤ, ꯌꯦꯔꯨꯝ ꯍꯋꯥꯏ, ꯒꯖꯔ, ꯌꯦꯂꯥꯡ꯫ ꯑꯁꯤ ꯀꯔꯤꯕ ꯁꯤꯁꯦ? ꯀꯔꯤ? ꯁꯤ ꯀꯔꯤꯕ? ꯕꯤꯠꯔꯨꯠ꯫ ꯕꯦꯂꯦꯟꯗ꯭ꯔꯤ ꯂꯩꯔꯦ, ꯍꯋꯥꯏ ꯂꯩꯔꯦ, ꯊꯕꯤ ꯂꯩꯔꯦ, ꯈꯥꯃꯦꯟ ꯑꯁꯤꯟꯕꯤ ꯂꯩꯔꯦ, ꯃꯣꯔꯣꯛ ꯑꯇꯦꯛꯄ ꯂꯩꯔꯦ, ꯍꯋꯥꯏ ꯀꯥꯇꯦꯛꯄꯤ ꯂꯩꯔꯦ, ꯊꯕꯤ, ꯀꯥꯂꯦꯟ ꯊꯕꯤ ꯂꯩꯔꯦ, ꯄꯦꯔꯨꯛ ꯂꯩꯔꯦ꯫ ꯁꯨꯃꯥꯏꯅ ꯊꯕꯤ ꯂꯩꯔꯦ, ꯍꯋꯥꯏꯕꯤ, ꯄꯦꯔꯨꯛ, ꯇꯨꯅꯤꯡꯈꯣꯛ, ꯀꯔꯤ? ꯌꯥꯏꯄꯟ, ꯌꯥꯏꯄꯟ ꯄ꯭ꯔꯦꯛ ꯄ꯭ꯔꯦꯛ ꯂꯥꯎꯕꯤ ꯌꯥꯏꯄꯟ ꯃꯅꯝꯅꯤ ꯇꯥꯕꯗ ꯆꯥꯛꯄꯨ ꯂꯥꯝꯃꯤ꯫ ꯏꯆꯟꯅ ꯁꯥꯅ ꯌꯣꯜꯂꯤ ꯀꯟꯅ ꯍꯧꯖꯤꯛ꯫ ꯁꯤꯗꯩꯗ ꯈꯥꯃꯦꯟ, ꯊꯕꯤ, ꯁꯥ ꯃꯔꯣꯏ ꯌꯣꯟꯕꯤꯔꯤꯕ ꯗꯤꯄꯥꯔꯠꯃꯦꯟ ꯂꯩꯕꯤꯔꯤꯕ ꯑꯩꯈꯣꯏ ꯑꯕꯣꯛ ꯁꯨꯃꯇꯤꯁꯨ ꯅꯍꯥꯟ꯫ ꯁꯥ ꯃꯔꯣꯏ ꯌꯣꯟꯕꯒꯤ ꯗꯤꯄꯥꯔꯠꯃꯦꯟꯂꯥ? ꯁꯤꯅ ꯃꯔꯣꯏ ꯌꯣꯟꯕꯒꯤ ꯗꯤꯄꯥꯔꯠꯃꯦꯟ ꯂꯩꯕꯤꯔꯤꯕ ꯑꯩꯈꯣꯏ ꯏꯃꯥ ꯇꯣꯝꯆꯧꯕꯤ꯫ ꯅꯠꯇꯦ, ꯅꯠꯇꯦ꯫ ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯒꯣꯕꯤꯟ ꯑꯦꯝ ꯁꯥꯄꯣꯟꯅ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯟꯅ ꯈꯨꯔꯨꯝꯖꯔꯤ꯫ ꯏꯆꯤꯟ ꯏꯅꯥꯎ ꯃꯌꯥꯝ ꯄꯨꯝꯅꯃꯛ, ꯃꯌꯥꯝ ꯅꯣꯡ ꯄꯨꯡꯉꯥꯟ ꯉꯥꯜꯂꯦ, ꯄꯣꯠꯁꯨ ꯌꯣꯟꯕ ꯂꯣꯏꯁꯤꯜꯂꯛꯑꯦ ꯑꯌꯥꯝꯕ꯫ ꯑꯗꯨꯒ ꯉꯁꯥꯏ ꯁꯨꯃꯥꯏꯅ ꯇꯧꯕꯗꯣ ꯃꯌꯥꯝ ꯚꯤꯗꯤꯑꯣ ꯅꯝꯃꯒ ꯅꯝꯃꯦꯅ ꯇꯧꯔ ꯅꯝꯃꯝꯗ꯭ꯔꯦ ꯃꯌꯥꯝ꯫ ꯑꯗꯣ ꯍꯟꯅ ꯑꯃꯨꯛ ꯅꯝꯃꯦ꯫ ꯑꯗꯣ ꯃꯌꯥꯝ ꯁꯨꯝꯕ ꯅꯣꯝꯕ ꯃꯇꯝꯗ ꯃꯌꯥꯝ ꯏꯀꯥꯏꯅꯗꯣꯏꯅꯤ ꯃꯌꯥꯝ, ꯑꯩꯒꯤ ꯄꯣꯠ ꯂꯩꯕ ꯂꯥꯛꯄ ꯃꯤꯁꯤꯡꯁꯦ ꯃꯌꯥꯝ꯫ ꯑꯗꯣ ꯑꯩꯅ ꯁꯨꯃꯥꯏꯅ ꯌꯨꯇꯨꯕꯀꯤ ꯚꯤꯗꯤꯑꯣ ꯀꯩ ꯊꯥꯒꯠꯄ ꯃꯇꯝꯗ ꯃꯤ ꯆꯪꯉꯛꯇꯕ ꯌꯥꯎꯔꯦ꯫ ꯑꯗꯨꯅ ꯃꯔꯝ ꯑꯣꯏꯗꯨꯅ ꯆꯪꯉꯛꯄꯤꯌꯨ ꯃꯌꯥꯝ, ꯊꯕꯛ ꯁꯨꯕ ꯃꯇꯝꯗ ꯅꯣꯝꯕ ꯃꯇꯝꯗ ꯏꯀꯥꯏꯅꯒꯨꯝꯁꯤ ꯃꯌꯥꯝ꯫ ꯄꯨꯟꯁꯤꯅ ꯍꯦꯛ ꯂꯩꯔꯤꯃꯈꯩ ꯃꯌꯥꯝ ꯊꯕꯛ ꯑꯁꯤꯗꯤ ꯑꯗꯨꯝ ꯂꯩꯔꯅꯤ ꯃꯌꯥꯝ꯫ ꯑꯗꯨꯅ ꯊꯕꯛꯁꯨ ꯁꯨꯗ꯭ꯔꯗꯤ ꯅꯣꯝꯗ ꯌꯥꯗꯕꯅꯤ ꯃꯌꯥꯝ, ꯁꯨꯃꯤꯟꯅꯁꯤ ꯅꯣꯝꯃꯤꯟꯅꯁꯤ ꯃꯌꯥꯝ, ꯀꯟꯅ ꯍꯣꯠꯅꯕꯤꯌꯨ, ꯑꯩꯁꯨ ꯀꯟꯅ ꯍꯣꯠꯅꯖꯔꯤ ꯃꯌꯥꯝ꯫ ꯃꯌꯥꯝ ꯑꯗꯨꯗꯤ ꯃꯈꯥ ꯇꯥꯕ ꯃꯊꯪ ꯃꯊꯪ ꯁ꯭ꯇꯦꯞ ꯕꯥꯏ ꯁ꯭ꯇꯦꯞ ꯌꯦꯡꯃꯤꯟꯅꯔꯁꯤ, ꯃꯊꯪ ꯃꯊꯪ ꯑꯩ ꯎꯠꯆꯔꯒꯦ ꯃꯌꯥꯝ꯫ ꯖꯦꯂꯥꯡꯅꯤꯗ, ꯖꯦꯂꯥꯡ꯫ ꯑꯣꯜꯂꯣꯅꯣ ꯍꯥꯏꯕ꯫ ꯒꯣꯕꯤꯟꯅ ꯄꯣꯠ ꯌꯣꯟꯖꯔꯤ ꯃꯌꯥꯝ, ꯌꯦꯡꯕꯤꯌꯨ꯫ ꯂꯣꯏꯔꯦ ꯄꯨꯟꯕ꯫ ꯏꯅꯝꯃ, ꯑꯩ ꯃꯔꯣꯏ ꯍꯥꯠꯂꯣꯏꯌꯦ꯫ ꯃꯔꯣꯏ ꯄꯨꯜꯂꯣ ꯍꯥꯏꯗꯣ꯫ ꯑꯩꯅ ꯁꯤꯗ ꯚꯤꯗꯤꯑꯣ ꯀꯥꯞ ꯂꯩ, ꯌꯥꯔꯣꯏ, ꯃꯔꯣꯏ ꯄꯨꯜꯂꯣꯏ ꯇꯥꯗ꯭ꯔꯥ? ꯄꯨꯟꯗꯔꯤꯕ꯭ꯔꯣ? ꯄꯨꯜꯂꯦꯗ꯫ ꯍꯥ? ꯌꯥꯎꯕ ꯌꯦꯡꯉꯣ꯫ ꯁꯦ ꯂꯩꯌꯦꯕ꯫ ꯂꯪꯕ꯭ꯔꯥ ꯄꯤꯔꯣ꯫ ꯀꯣꯂꯤꯡ ꯀꯣꯟꯅ ꯇꯧꯍꯧꯔꯣ꯫ ꯐꯖꯕ ꯂꯩꯇ꯭ꯔꯕ ꯇꯧꯔꯤꯗꯨꯕꯣ? ꯂꯩꯇꯦ, ꯁꯤꯅ ꯐꯖꯕ꯫ ꯉꯁꯥꯏ ꯃꯤ ꯐꯖꯕ ꯐꯖꯕ ꯂꯩꯗꯨ ꯑꯁꯤꯗꯤ ꯄꯨꯜꯂꯤꯗꯣ ꯆꯞ ꯃꯥꯟꯅꯩ꯫ ꯐꯖꯕꯗꯨꯗꯩꯅꯦ ꯄꯨꯜꯂꯤꯁꯦ꯫ ꯀꯔꯥꯏꯅꯣ? ꯂꯪꯕ꯭ꯔꯥ ꯑꯝꯇ ꯍꯥꯞꯈ꯭ꯔꯣ꯫ 16꯫ ꯂꯥꯛꯑꯅꯤ ꯑꯩꯈꯣꯏ꯫ ꯍꯌꯦꯡꯗꯤ, ꯉꯁꯤꯕꯨꯗꯤ ꯂꯥꯛꯑꯦ, ꯍꯌꯦꯡꯗꯤ ꯂꯥꯛꯑꯔꯣꯏ꯫ ꯍꯋꯥꯏ ꯃꯨꯕꯤ ꯄꯨꯔ ꯂꯥꯛꯑꯣ ꯀꯩꯅꯣ꯫ ꯏꯁ, ꯍꯋꯥꯏ ꯃꯨꯕꯤ ꯍꯥꯟꯅ ꯃꯌꯥꯝ ꯂꯩꯔꯤ, ꯌꯣꯟꯊꯣꯛꯄꯤꯔꯣ? ꯌꯣꯟꯒꯦ ꯄꯨꯔꯛꯑꯣ꯫ ꯑꯗ ꯒꯥꯔꯤꯗ ꯑꯩ ꯄꯨꯔꯛꯑꯒꯦ꯫ ꯄꯨꯔꯛꯑꯣ꯫ ꯃꯆꯨꯗꯤ ꯈꯔ ꯊꯤꯀꯣ꯫ ꯍꯌꯦꯡ꯫ ꯂꯨꯄꯥ 40 ꯌꯣꯟꯒꯦ, 50 ꯌꯣꯟꯒꯦ, ꯌꯣꯟꯒꯦ꯫ ꯄꯤꯔꯣ, ꯌꯣꯟꯒꯦ꯫ ꯂꯨꯄꯥ 30 ꯁꯥꯔꯒꯦ꯫ ꯌꯥꯏ꯫ ꯌꯥꯔꯤ, ꯌꯥꯔꯤ꯫ ꯊꯕꯤ ꯂꯣꯏꯁꯤꯜꯂꯦ, ꯊꯔꯣꯏ ꯂꯩꯔꯤ, ꯁꯥ ꯃꯔꯣꯏ ꯈꯔꯒ ꯂꯩꯔꯤ, ꯊꯕꯤ ꯂꯣꯏꯁꯤꯜꯂꯦ꯫ ꯊꯕꯤ ꯂꯣꯏꯔꯦꯕ꯫ ꯅꯪ ꯊꯔꯣꯏꯗꯤ ꯀꯌꯥ ꯀꯌꯥꯅꯣ? ꯊꯔꯣꯏ ꯀꯧꯇꯥ ꯂꯨꯄꯥ 40 40 ꯂꯩꯔꯦ꯫ ꯀꯧꯇꯥꯗ ꯄ꯭ꯔꯦꯛ ꯂꯥꯎꯕꯤ, ꯊꯔꯣꯏ ꯀꯥ ꯀꯥ ꯂꯥꯎꯕꯤ꯫ ꯃꯌꯥꯝ, ꯑꯣ, ꯃꯌꯥꯝ, ꯃꯨꯊꯤꯌꯥ꯫ ꯑꯣ, ꯃꯨꯊꯤꯌꯥ꯫ ꯑꯣ, ꯃꯨꯊꯤꯌꯥ꯫ ꯑꯣ, ꯚꯥꯏ꯫ ꯍꯣꯏ꯫ 23 ꯐꯥꯎ꯫ 23꯫ ꯀꯌꯥ ꯌꯧꯔꯒꯦ, ꯄꯥꯕ? ꯌꯥꯗ꯭ꯔꯣ? ꯀꯧꯗꯦ, ꯃꯨꯊꯤꯌꯥ ꯀꯧꯕ ꯏꯃꯥ꯫ ꯊꯔꯣꯏ ꯂꯧꯔꯣ, ꯊꯔꯣꯏ ꯂꯧꯔꯣ, ꯂꯨꯄꯥ 40 40 ꯁꯥꯔꯣ, ꯂꯥꯛꯑꯣ꯫ ꯂꯧꯔꯣ꯫ ꯑꯩꯒꯤ ꯊꯔꯣꯏ ꯂꯣꯏ ꯋꯥꯁꯛꯈ꯭ꯔꯕꯅꯦ, ꯑꯗꯣ ꯉꯔꯥꯡ ꯈꯨꯂꯪ ꯑꯃ ꯄꯨꯔꯛꯑꯕ ꯅꯨꯡꯉꯥꯏꯇꯗꯅ꯫ ꯕꯣꯔꯥ 30, ꯕꯣꯔꯥ ꯌꯣꯟꯕ ꯃꯌꯥꯗꯣ ꯒꯣꯗꯥꯎꯟ ꯑꯃꯗ ꯆꯠꯈ꯭ꯔꯦ, ꯑꯗꯨꯒꯤ ꯂꯩꯇ꯭ꯔꯦ꯫ ꯂꯩꯖꯔꯦ ꯊꯔꯣꯏ ꯀꯥ ꯀꯥ ꯂꯥꯎꯕꯤ꯫ ꯊꯔꯣꯏ ꯄ꯭ꯔꯦꯛ ꯄ꯭ꯔꯦꯛ ꯂꯥꯎꯕꯤ ꯂꯥꯎ, ꯊꯔꯣꯏ ꯀꯧꯇꯥ ꯂꯨꯄꯥ 40 ꯁꯥꯔꯣ ꯂꯥꯎ꯫ ꯄ꯭ꯔꯦꯛ ꯄ꯭ꯔꯦꯛ ꯂꯥꯎꯕꯤ꯫ ꯉꯥ ꯇꯨꯡꯍꯟꯕꯤ ꯄ꯭ꯔꯦꯛ ꯄ꯭ꯔꯦꯛ ꯂꯥꯎꯕꯤ꯫ ꯑꯁ, ꯄꯥ, ꯄꯥ, ꯄꯥꯅ ꯌꯣꯜꯂꯤꯕ ꯑꯩꯈꯣꯏꯒꯤ ꯊꯔꯣꯏꯒ, ꯑꯩꯈꯣꯏ ꯏꯆꯦ ꯆꯤꯅꯤ꯫ ꯁꯣꯝꯗ ꯑꯩꯈꯣꯏ ꯏꯅꯦ ꯁꯨꯟꯗꯔꯤ, ꯃꯤꯁ ꯁꯨꯟꯗꯔꯤ ꯁꯤꯗ ꯂꯩꯔꯦ꯫ ꯚꯩꯌꯥ, ꯁꯤ ꯀꯌꯥ ꯄꯤ? ꯕꯥꯁꯀꯦꯠ ꯑꯃ ꯄꯤꯔꯣ꯫ ꯄꯩꯁꯥ ꯇꯣꯡꯉ ꯇꯣꯡꯉ ꯑꯩ ꯅꯨꯄꯤ ꯒꯤꯐ ꯑꯃ ꯉꯁꯤ ꯄ꯭ꯔꯖꯦꯟ ꯄꯤꯒꯦ꯫ ꯄꯤꯔꯣ, ꯑꯃ ꯄꯤꯔꯣ꯫ ꯑꯣ, ꯀꯌꯥ ꯄꯤꯔꯦ? ꯑꯉꯥꯡꯕ ꯔꯦꯗ ꯀꯂꯔꯗ꯫ ꯑꯂꯪ ꯂꯨꯄꯥꯗꯣ 150ꯗ ꯂꯧꯔꯦ, ꯑꯗꯨꯅꯤ ꯅꯪ꯫ ꯁꯤ ꯀꯌꯥ ꯄꯤꯔꯦ? 120? 150 ꯂꯧꯔꯦ꯫ 150 ꯌꯥꯗꯦ, 120 ꯉꯍꯥꯟꯃꯨꯛꯁꯨ ꯂꯧꯔꯦ, ꯌꯥꯔꯦ꯫ ꯁꯨꯃꯥꯏꯅ ꯇꯧ, ꯅꯪ ꯄꯩꯁꯥ ꯑꯩꯅ ꯍꯌꯦꯡ ꯄꯤꯔꯣꯏ ꯕꯥꯀꯤ꯫ ꯁꯣꯝꯗ ꯑꯂꯨ ꯑꯉꯧꯕ, ꯑꯂꯨ ꯑꯉꯥꯡꯕ, ꯃꯥꯏꯔꯦꯟ ꯅꯨꯡꯔꯦꯟ, ꯈꯣꯡꯗ꯭ꯔꯨꯝ ꯅꯨꯡꯗ꯭ꯔꯨꯝ, ꯁꯤ ꯁꯤꯡ ꯅꯨꯡ ꯌꯣꯟꯕꯤꯔꯤꯕ ꯑꯩꯈꯣꯏ ꯏꯅꯦ ꯔꯣꯃꯤꯂꯥ ꯄ꯭ꯔꯦꯛ ꯄ꯭ꯔꯦꯛ ꯂꯥꯎꯕꯤꯗ꯫ ꯁꯣꯝ ꯅꯥꯀꯟꯗ ꯂꯩꯔꯦ꯫ ꯁꯤꯗ ꯑꯩꯈꯣꯏ ꯏꯆꯦ ꯂꯩꯔꯦ, ꯁꯤꯗ ꯌꯥꯏꯄꯟ ꯌꯣꯜꯂꯦ꯫ ꯁꯤꯗ ꯑꯩꯈꯣꯏ ꯏꯇꯩꯃ ꯖꯄꯥꯟ꯫ ꯁꯤꯗ ꯀꯔꯤ ꯀꯔꯤ ꯌꯣꯜꯂꯦ? ꯌꯥꯏꯄꯟ ꯌꯣꯜꯂꯦ꯫ ꯐꯖꯔꯕꯅꯦ, ꯐꯖꯔꯕꯅꯦ꯫ ꯑꯩ ꯀꯣꯛꯁꯤꯗ ꯑꯩꯈꯣꯏꯒꯤ ꯀꯨꯏ ꯃꯅꯥꯒ ꯁꯥ ꯃꯔꯣꯏꯒ ꯌꯣꯟꯕꯤꯒꯤ ꯄꯣꯠꯁꯨ ꯌꯥꯎꯔꯕ ꯗꯤꯄꯥꯔꯠꯃꯦꯟ ꯂꯩꯕꯤꯕ ꯑꯩꯈꯣꯏ ꯏꯃꯥ ꯂꯂꯤꯇꯥꯕꯤ꯫ ꯄꯣꯠ ꯂꯣꯏꯈ꯭ꯔꯦ꯫ ꯁꯨꯃꯥꯏꯅ ꯑꯗꯨꯝ ꯕꯥꯁꯀꯦꯠ ꯑꯃ ꯂꯩꯔꯦ ꯑꯩꯈꯣꯏ ꯁꯥꯏꯒꯤ ꯑꯩꯅ ꯄ꯭ꯔꯖꯦꯟꯇꯦꯁꯟ ꯇꯧꯒꯦꯅ꯫ ꯑꯗꯩ ꯕꯖꯥꯔꯗꯩ ꯁꯣꯛꯂꯛꯑꯦ꯫ ꯐꯥꯒꯤ ꯇꯧꯕꯅꯤ, ꯁꯣꯛꯄꯗꯤ ꯅꯠꯇꯦ꯫ ꯑꯗꯣ ꯄꯩꯁꯥ ꯄꯤꯗꯣꯏꯅꯤ ꯉꯥꯛꯇꯪ ꯂꯩꯔꯒ꯫ ꯐꯥꯒꯤ ꯇꯧꯕꯅꯤ, ꯁꯣꯛꯇꯦ ꯑꯩ꯫ ꯁꯨꯃꯥꯏꯅ ꯂꯩꯔꯦ ꯍꯧꯖꯤꯛ ꯀꯟꯗꯤꯁꯟ ꯕꯖꯥꯔꯒꯤ ꯑꯣꯏꯕ ꯐꯤꯕꯝ꯫ ꯊꯔꯣꯏ ꯁꯤꯁꯨ ꯌꯥꯗ꯭ꯔꯦ꯫ ꯇꯨꯞꯄꯗ ꯀꯩꯒꯤꯅꯣ ꯈꯪꯗꯦ꯫ 16꯫ ꯂꯧꯔꯣ꯫ ꯃꯥꯏꯁꯦ 23꯫ 23꯫ 50 ꯑꯣꯜꯂꯦ꯫ ꯏ ꯇꯧꯔꯦ꯫ ꯍꯜꯂꯣ, ꯗꯥꯗꯥ꯫ 50 ꯑꯣꯜꯂꯦ꯫ ꯁꯥ ꯃꯔꯣꯏ ꯑꯃꯐꯥꯎ ꯁꯤꯠꯇꯔꯤꯅꯦꯀꯣ꯫ देखो, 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 गलती करता है तो ऐसा करता है, देखो। ꯐꯣꯟ ꯅꯝꯃꯤ, ꯃꯥ ꯅꯝꯃꯣꯏ꯫ 4700 ꯂꯩꯇ꯭ꯔꯣ? ꯀꯧꯇꯥ 40ꯗ 1700 ꯂꯩꯇ꯭ꯔꯣ? ꯑꯗꯨ ꯀꯧꯇꯥ 7ꯀꯤ 740 ꯐꯥ ꯂꯩꯇ꯭ꯔꯣ? 1700꯫ ꯑꯗꯨ ꯂꯨꯄꯥ 30 ꯍꯥꯏ, 30 ꯑꯣꯏ, ꯂꯨꯄꯥ 40꯫ ꯑꯩꯔꯣ, ꯌꯦꯂꯪꯀꯥꯏꯒꯤꯅꯤꯅꯦ꯫ ꯑꯩꯈꯣꯏ ꯌꯦꯂꯪꯀꯥꯏꯒꯤ ꯄꯣꯠ ꯂꯧꯕꯤꯅꯕ꯫ ꯂꯂꯤꯇꯥ, ꯅꯪ ꯊꯣꯂꯥꯗꯣ ꯑꯝꯇ ꯆꯤꯡꯊꯔꯣ, ꯑꯩ ꯁꯤꯟꯅꯔꯝꯒꯦ꯫ ꯌꯣꯟꯕ ꯅꯨꯡꯉꯥꯏꯕ, ꯑꯩꯈꯣꯏ ꯂꯧꯅꯕ ꯅꯨꯡꯉꯥꯏꯕ ꯂꯩꯗꯅ꯫ ꯑꯝꯇ ꯇꯧꯗ꯫ ꯐꯗꯤꯒꯣꯝꯗꯣ꯫ ꯊꯔꯣꯏ ꯁꯤꯗꯁꯨ ꯂꯩ, ꯏꯇꯩꯃ꯫ ꯁꯤꯗꯁꯨ ꯂꯩ, ꯏꯇꯩꯃ꯫ ꯏꯇꯩꯃ, ꯅꯪ ꯂꯨꯄꯥ ꯀꯩꯅꯣ, ꯑꯩ ꯋꯥ ꯍꯥꯏꯖꯒꯦ, ꯂꯨꯄꯥꯅꯦ, 80 ꯑꯃ ꯇꯥꯕꯅꯦ꯫ ꯊꯕꯤꯁꯤꯅ ꯀꯌꯥ ꯇꯧꯔꯤꯅꯣ? 50 ꯑꯣꯜꯂꯦ꯫ ꯅꯪꯅ 500 ꯀꯦꯖꯤꯗ? 1880 ꯇꯥꯔꯦ꯫ ꯀꯌꯥ ꯂꯧꯕꯤꯒꯦ? 1780 ꯇꯥꯏꯕ꯫ ꯅꯠꯇꯦ, 1880 ꯍꯥꯏꯕ꯫ ꯌꯥꯔꯣ ꯁꯤꯗ꯫ ꯏꯁꯤꯡꯒ ꯆꯥꯅꯤꯡꯉꯥꯏ ꯃꯔꯨ ꯌꯥꯝ ꯂꯩ꯫ ꯃꯩ ꯇꯥꯇꯣꯡ ꯏꯁꯤꯡ ꯃꯆꯥ ꯇꯣꯡ ꯂꯩꯔꯦ꯫ ꯂꯣꯛꯇꯥꯛ ꯇꯦꯛꯀꯦ ꯇꯦꯛ ꯃꯩ ꯀꯨꯏ ꯐꯥꯅ ꯂꯩꯔꯦ꯫ ꯑꯗꯨ ꯂꯨꯄꯥ ꯀꯩꯅꯣ ꯇꯥꯔꯦ, ꯂꯨꯄꯥ 1800꯫ 1800 ꯍꯥꯞꯄꯣ ꯍꯥꯏꯕ꯫ ꯊꯥꯛꯄ ꯅꯠꯇꯦ, ꯌꯨꯇꯨꯕꯔꯅꯦ ꯑꯩꯁꯦ꯫ ꯑꯩ ꯂꯩꯔꯦ ꯇꯨ꯫ ꯀꯔꯤꯅꯣ ꯂꯨꯄꯥ 180 ꯇꯥꯕ ꯌꯥꯗꯦ ꯏꯇꯦ? ꯄꯤꯔꯤꯗꯨꯗꯤ꯫ ꯂꯨꯄꯥ 1880 ꯇꯥꯏꯕ꯫ ꯄꯤꯌꯣ ꯍꯥꯏꯔꯣ꯫ ꯂꯥꯡꯒꯅꯨ ꯇꯥꯅꯤꯡꯗꯦ꯫ ꯉꯥꯏꯈꯣ, ꯁꯤꯗ ꯄꯥꯏ꯫ ꯃꯌꯥꯝ ꯄꯣꯠ ꯆꯩ ꯌꯣꯟꯕ ꯂꯣꯏꯁꯤꯜꯂꯛꯑꯦ, ꯑꯌꯥꯝꯕ ꯁꯔꯨꯛ ꯃꯌꯥꯝ꯫ ꯁꯥ ꯃꯔꯣꯏꯕꯨꯗꯤ ꯈꯔ ꯍꯜꯂꯦ, ꯁꯥ ꯃꯔꯣꯏꯁꯨ ꯂꯩꯔꯦ ꯃꯌꯥꯝ꯫ ꯁꯨꯃꯥꯏꯅ ꯇꯧꯔ ꯃꯌꯥꯝ ꯉꯁꯤꯒꯤ ꯑꯣꯏꯅꯗꯤ ꯂꯣꯏꯁꯤꯟꯖꯔꯒꯦ꯫ ꯏꯆꯤꯟ ꯏꯅꯥꯎ ꯃꯌꯥꯝ ꯄꯨꯝꯅꯃꯛꯁꯨ ꯀꯥꯏꯅꯅꯕ ꯊꯝꯕꯤꯖꯔꯦ꯫ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯥꯔ, ꯀꯃꯦꯟ ꯇꯧꯕꯤꯔꯝꯃꯨ꯫ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫